ꯀꯜꯆꯔꯦꯜ ꯀꯝꯄ꯭ꯂꯦꯛꯁ, ꯑꯩꯈꯣꯏ ꯕꯪꯒ꯭ꯂꯥꯗꯦꯁꯀꯤ ꯚꯥꯅꯨꯘꯥꯠ ꯍꯥꯏꯔꯤꯕ ꯃꯐꯝ ꯑꯁꯤ ꯑꯩꯈꯣꯏꯅ ꯎ ꯆꯥꯔꯥ ꯊꯥꯕꯒꯤ ꯑꯌꯨꯛ ꯊꯧꯔꯝ ꯑꯁꯤ ꯏꯔꯥꯕꯣꯠ ꯗꯦ ꯅꯤꯡꯁꯤꯡ ꯊꯧꯔꯝꯒ ꯂꯣꯏꯅꯅ ꯑꯩꯈꯣꯏꯅ ꯍꯧꯖꯤꯛ ꯄꯥꯡꯊꯣꯛꯆꯔꯤ꯫ ꯑꯩꯈꯣꯏ ꯉꯁꯤ ꯁꯦꯞꯇꯦꯝꯕꯔ 30, 2019, ꯌꯥꯝꯅ ꯌꯥꯏꯐꯔꯕ ꯂꯝꯗꯝꯁꯤꯒꯤ, ꯍꯥꯏꯕꯗꯤ ꯃꯅꯤꯄꯨꯔꯤ ꯈꯨꯟꯅꯥꯏꯒꯤꯗꯃꯛꯇ ꯃꯥꯂꯦꯝꯒꯤ ꯃꯩꯇꯩ ꯇꯥꯕ ꯈꯨꯜ ꯄꯨꯝꯅꯃꯛꯇ ꯑꯩꯈꯣꯏ ꯋꯥꯈꯜꯂꯣꯟ ꯁꯟꯗꯣꯛꯄꯤꯔꯝꯕ, ꯍꯤꯔꯝ ꯀꯌꯥꯗ ꯂꯝꯖꯤꯡꯕꯤꯔꯝꯕ ꯂꯝꯌꯥꯟꯕ ꯏꯔꯥꯕꯣꯠꯀꯤ ꯃꯗꯨꯒꯤ ꯃꯄꯣꯛ ꯀꯨꯝꯑꯣꯟ ꯊꯧꯔꯝꯒ ꯃꯔꯤ ꯂꯩꯅꯅ ꯉꯁꯤ ꯕꯪꯒ꯭ꯂꯥꯗꯦꯁꯇ ꯃꯅꯤꯄꯨꯔꯗꯒꯤ ꯏꯄꯥꯛ ꯇꯨꯔꯁ ꯑꯦꯟ ꯇ꯭ꯔꯦꯚꯦꯜ ꯑꯦꯖꯦꯟꯁꯤ, ꯂꯣꯏꯅꯅ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯒꯤ ꯄ꯭ꯔꯁꯤꯗꯦꯟ ꯄꯥꯕꯨꯡ ꯌꯥꯁꯂꯨ ꯈ꯭ꯋꯥꯏꯔꯥꯛꯄꯝ ꯌꯥꯎꯅ ꯂꯥꯛꯄ ꯃꯤꯑꯣꯏ 12ꯅ ꯁꯥꯕ ꯈꯣꯡꯕꯨ ꯑꯁꯤꯅ ꯉꯁꯤ ꯉꯔꯥꯡ, ꯃꯊꯪ ꯅꯍꯥꯟ ꯑꯩꯈꯣꯏ ꯆꯩꯆꯠ 28ꯗ ꯃꯅꯤꯄꯨꯔꯤ ꯀꯜꯆꯔꯦꯜ ꯀꯣꯝꯄ꯭ꯂꯦꯛꯁ ꯕꯪꯒ꯭ꯂꯥꯗꯦꯁꯀꯤ ꯁꯤꯒꯨꯝꯕ ꯀꯣꯝꯄ꯭ꯂꯦꯛꯁ ꯑꯁꯤꯗ ꯍꯦꯛ ꯊꯨꯡꯖꯔꯕ ꯃꯇꯨꯡ ꯑꯩꯈꯣꯏ ꯉꯔꯥꯡ ꯙꯃꯥꯏ ꯆꯠꯆꯔꯨꯔꯦ꯫ ꯉꯁꯤ ꯏꯔꯥꯕꯣꯠꯀꯤ ꯁꯨꯝꯕ ꯃꯄꯣꯛ ꯅꯨꯃꯤꯠ ꯑꯁꯤꯗꯩꯗ ꯑꯩꯈꯣꯏ ꯂꯥꯛꯆꯔꯤꯕ ꯑꯩꯈꯣꯏꯁꯤꯅ ꯀꯝꯄ꯭ꯂꯦꯛꯁꯀꯤ ꯑꯀꯣꯏꯕꯁꯤ ꯁꯤꯠ ꯁꯦꯡꯗꯣꯛꯇꯅ ꯃꯁꯤꯕꯨ ꯇꯔꯨ ꯇꯅꯥꯟꯅ ꯏꯔꯥꯕꯣꯠꯅ ꯄꯥꯝꯖꯔꯝꯕ ꯇꯔꯨ ꯇꯅꯥꯟꯕ ꯑꯁꯦꯡꯕ ꯈꯨꯟꯅꯥꯏ ꯑꯃꯒꯤ ꯋꯥꯈꯜꯂꯣꯟꯗ ꯑꯩꯈꯣꯏ ꯁꯣꯁꯦꯜ ꯁꯥꯔꯚꯤꯁ ꯀꯦꯝ ꯑꯃ ꯇꯧꯖꯕꯒ ꯂꯣꯏꯅꯅ ꯑꯩꯈꯣꯏ ꯋꯥꯔꯜꯒꯤ ꯑꯣꯏꯅ ꯍꯣꯡꯉꯛꯏꯕ ꯑꯀꯣꯏꯕꯒꯤ ꯐꯤꯕꯝ, ꯃꯁꯤꯒꯤ ꯐꯠꯆꯤꯜꯂꯛꯇꯕ, ꯑꯗꯨꯒ ꯑꯏꯪ ꯑꯁꯥꯒꯤ ꯆꯥꯡ, ꯃꯁꯤꯒꯤ ꯈꯦꯠꯅꯔꯛꯄ, ꯃꯁꯤꯒꯤ ꯈꯜ ꯀꯥꯏꯊꯔꯛꯄ ꯃꯌꯥꯝꯁꯦ ꯀꯟꯅꯕꯒꯤ ꯄꯥꯟꯗꯝꯗ ꯑꯩꯈꯣꯏ ꯄꯦꯇ꯭ꯔꯤꯌꯣꯇꯤꯛ ꯔꯥꯏꯇꯔꯁ ꯐꯣꯔꯝꯒꯤ ꯄ꯭ꯔꯁꯤꯗꯦꯟ ꯌꯥꯁꯀꯨꯝ ꯈ꯭ꯋꯥꯏꯔꯥꯛꯄꯝꯅ ꯂꯨꯆꯤꯡꯕ ꯑꯩꯈꯣꯏꯒꯤ ꯂꯨꯆꯤꯡꯉꯒ ꯑꯩꯈꯣꯏ ꯀꯜꯆꯔꯦꯜ ꯀꯣꯝꯄ꯭ꯂꯦꯛꯁꯀꯤ ꯑꯀꯣꯏꯕꯁꯤꯗ ꯑꯩꯈꯣꯏ ꯑꯁꯪ ꯑꯃꯥꯟꯇꯅ ꯊꯜꯂꯕ ꯑꯗꯨꯝꯕ ꯀꯣꯝꯄ꯭ꯂꯦꯛꯁ ꯑꯃ ꯑꯣꯏꯍꯟꯅꯕꯒꯤ ꯄꯥꯟꯗꯝꯗ ꯑꯩꯈꯣꯏ ꯄꯥꯝꯕꯤꯁꯤꯡ ꯑꯁꯤ ꯊꯥꯕꯒꯤ ꯊꯧꯔꯝ ꯑꯁꯤ ꯄꯥꯡꯊꯣꯛꯆꯕꯅꯤ꯫ ꯃꯁꯤ ꯄꯥꯝꯕꯤ ꯑꯁꯤ ꯌꯥꯏꯁ꯭ꯀꯨꯜ ꯈ꯭ꯋꯥꯏꯔꯥꯛꯄꯝ, ꯄ꯭ꯔꯁꯤꯗꯦꯟ, ꯄꯦꯇ꯭ꯔꯤꯌꯣꯇꯤꯛ ꯔꯥꯏꯇꯔꯁ ꯐꯣꯔꯝꯅ ꯄꯥꯝꯕꯤ ꯑꯁꯤ ꯑꯍꯥꯟꯕ ꯑꯣꯏꯅ ꯊꯥꯕꯤꯔꯒ ꯑꯩꯈꯣꯏ ꯂꯥꯛꯏꯕ ꯈꯣꯡꯆꯠꯂꯣꯏ 12ꯁꯤꯅ ꯄꯨꯟꯅ ꯄꯥꯝꯕꯤ ꯑꯃꯃꯝ ꯊꯥꯔꯝꯃꯀꯥꯟꯗ ꯑꯩꯈꯣꯏꯒꯤ ꯑꯑꯣꯟꯕ ꯑꯩꯈꯣꯏꯒꯤ ꯃꯥꯂꯦꯝꯒꯤ ꯑꯏꯪ ꯑꯁꯥꯒꯤ ꯈꯜ ꯀꯥꯏꯊꯔꯛꯄ ꯀꯌꯥꯁꯤꯗ ꯈꯔꯗꯪ ꯀꯟꯕ ꯉꯝꯅꯕꯒꯤ ꯋꯥꯈꯜꯂꯣꯟ ꯑꯗꯨ ꯁꯟꯗꯣꯛꯄ ꯑꯣꯏꯅ ꯑꯩꯈꯣꯏ ꯄꯥꯝꯕꯤꯁꯤꯡ ꯑꯁꯤ ꯊꯥꯖꯔꯤ꯫ ꯄꯣꯁ ꯇꯧꯕꯤꯔꯣ꯫ ꯄꯣꯁ ꯇꯧꯕꯤꯔꯣ꯫ ꯑꯗꯨꯗ ꯑꯩꯒ ꯀꯩꯅꯣꯁꯨ ꯑꯗꯨꯝ ꯀꯥꯞꯄꯤꯌꯣ, ꯐꯣꯇꯣꯁꯨ ꯑꯗꯨꯝ ꯀꯥꯞꯄꯤꯌꯣ꯫ ꯈꯨꯕꯥꯛ ꯈꯨꯔꯣ꯫ ꯁꯤ ꯈꯨꯕꯥꯛ ꯈꯨꯗ꯭ꯔꯦ꯫ ꯍꯣꯏ꯫ ꯁꯤꯅ ꯂꯩꯉꯣꯏ ꯈꯔ ꯂꯩ꯫ ꯑꯁꯤꯅ ꯈꯔ ꯆꯪꯉꯤ꯫ ꯌꯥꯔꯕ? ꯃꯤꯡꯗꯣ꯫ ꯃꯄꯨ ꯏꯁꯤꯡ ꯆꯥꯏꯔꯣ꯫ ꯃꯁꯨꯔꯥ ꯂꯝꯌꯥꯟꯕ ꯏꯔꯥꯕꯣꯠꯀꯤ ꯀꯨꯝꯑꯣꯟ ꯅꯨꯃꯤꯠꯀ ꯃꯔꯤ ꯂꯩꯅꯅ ꯊꯥꯔꯤꯕ ꯎ ꯑꯁꯤꯅ ꯃꯥꯂꯦꯝꯒꯤ ꯑꯏꯪ ꯑꯁꯥꯒꯤ ꯈꯜꯗ ꯑꯆꯧꯕ ꯃꯇꯦꯡ ꯄꯥꯡꯗꯨꯅ ꯑꯩꯈꯣꯏꯒꯤ ꯏꯁꯤꯡ ꯅꯨꯡꯁꯤꯠꯀꯤ ꯐꯤꯕꯝꯗ ꯍꯦꯟꯅ ꯐꯕ ꯑꯣꯏꯗꯨꯅ ꯑꯁꯪ ꯑꯃꯥꯟꯅ ꯊꯟꯕ ꯂꯝꯗꯝ ꯑꯃ ꯑꯣꯏꯔꯁꯅꯨ ꯍꯥꯏꯅ ꯃꯄꯨ ꯃꯥꯒꯤ ꯃꯐꯝꯗ ꯊꯃꯣꯏ ꯁꯦꯡꯅ ꯊꯧꯅꯤꯖꯔꯤ꯫ ꯍꯧꯔꯣꯀꯣ ꯍꯦ, ꯊꯋꯥꯏ ꯑꯣꯏꯕꯗꯨ꯫ ꯍꯧꯈꯤꯕ ꯁꯦꯞꯇꯦꯝꯕꯔꯒꯤ ꯇꯥꯡ 27ꯇꯒꯤ ꯃꯤꯑꯣꯏ 11ꯅ ꯇꯤꯝ ꯁꯥꯕ ꯇꯤꯝ ꯑꯃꯈꯛ ꯏꯝꯐꯥꯜꯗꯒꯤ ꯑꯩꯈꯣꯏ ꯕꯪꯒ꯭ꯂꯥꯗꯦꯁꯀꯤ ꯚꯥꯅꯨꯒꯥꯁꯀꯤ ꯂꯝꯗꯝ ꯑꯩꯈꯣꯏ ꯃꯪꯒꯦ ꯃꯈꯣꯡꯒꯤ ꯃꯅꯤꯄꯨꯔꯤ ꯀꯜꯆꯔꯦꯜ ꯀꯝꯄ꯭ꯂꯦꯛꯁ ꯂꯩꯔꯤꯕ ꯃꯐꯝ ꯑꯁꯤꯗ ꯑꯩꯈꯣꯏ ꯊꯨꯡꯖꯔꯀꯥꯟꯗ ꯑꯩꯈꯣꯏ ꯉꯁꯤ ꯏꯔꯥꯕꯣꯠꯀꯤ ꯃꯄꯣꯛ ꯅꯨꯃꯤꯠ ꯀꯨꯝꯑꯣꯟꯒ ꯃꯔꯤ ꯂꯩꯅꯅ ꯑꯩꯈꯣꯏ ꯑꯌꯨꯛ ꯑꯉꯟꯕꯗ ꯂꯝ ꯇꯨ ꯁꯤꯠ ꯁꯦꯡꯕ ꯇꯧꯔꯕ ꯃꯇꯨꯡꯗ ꯑꯩꯈꯣꯏ ꯎ ꯆꯥꯔꯥ ꯑꯩꯈꯣꯏꯒꯤ ꯃꯥꯂꯦꯝꯒꯤ ꯉꯁꯤ ꯀꯥꯏꯊꯔꯛꯂꯤꯕ ꯑꯏꯪ ꯑꯁꯥꯒꯤ ꯈꯜꯗ ꯃꯇꯦꯡ ꯄꯥꯡꯕ ꯑꯣꯏꯅ ꯉꯁꯤ ꯕꯪꯒ꯭ꯂꯥꯗꯦꯁꯀꯤ ꯂꯩꯃꯥꯏ ꯑꯁꯤꯗ ꯃꯅꯤꯄꯨꯔꯤꯁꯤꯡꯅ ꯇꯥꯕ ꯃꯐꯝ ꯑꯁꯤꯗ ꯎ ꯆꯥꯔꯥ ꯑꯃꯈꯛ ꯊꯥꯕ ꯐꯪꯖꯕꯁꯦ ꯑꯩꯒꯤ ꯄꯨꯟꯁꯤꯒꯤ ꯑꯣꯏꯅ ꯌꯥꯝꯅ ꯂꯥꯏꯕꯛ ꯐꯕꯅꯤ꯫ ꯑꯗꯨꯒ ꯂꯣꯏꯅꯅ ꯍꯥꯏꯔꯤꯕ ꯎ ꯄꯥꯝꯕꯤ ꯑꯁꯦ ꯂꯝꯗꯝꯁꯤꯒꯤ ꯏꯆꯤꯜ ꯏꯅꯥꯎꯁꯤꯡ, ꯑꯩꯒꯤ ꯃꯔꯨꯞ ꯃꯄꯥꯡꯁꯤꯡꯅꯁꯨ ꯍꯧꯍꯟꯕꯤꯔꯀꯥꯟꯗ ꯉꯁꯤ ꯃꯥꯂꯦꯝꯒꯤ ꯀꯥꯏꯊꯔꯛꯂꯤꯕ ꯑꯏꯪ ꯑꯁꯥꯒꯤ ꯈꯜꯁꯤꯡ ꯑꯁꯤꯗ ꯑꯩꯒꯤ ꯎ ꯆꯥꯔꯥ ꯄꯥꯝꯕꯤ ꯑꯁꯤꯅ ꯃꯇꯦꯡ ꯈꯛꯇ ꯑꯣꯏꯔꯁꯨ ꯄꯥꯡꯉꯀꯥꯟꯗ ꯅꯨꯡꯁꯤ ꯆꯥꯟꯅꯅ ꯍꯤꯡꯃꯤꯟꯅꯕ, ꯄꯨꯟꯅ ꯆꯥꯎꯈꯠꯃꯤꯟꯅꯕ ꯂꯝꯗꯝ ꯑꯃ ꯑꯣꯏꯕꯗ ꯑꯆꯧꯕ ꯊꯧꯗꯥꯡ ꯂꯧꯔꯁꯅꯨ ꯍꯥꯏꯕ ꯋꯥꯐꯝ, ꯑꯩꯒꯤ ꯄꯨꯛꯅꯤꯡꯒꯤ ꯑꯣꯏꯕ ꯊꯃꯣꯏ ꯁꯦꯡꯕ ꯋꯥꯐꯝ ꯑꯗꯨ ꯉꯁꯤ ꯊꯝꯖꯔꯤ꯫ ꯌꯥꯏ, ꯌꯥꯏ꯫ ꯑꯝꯇ ꯐꯖꯅ ꯂꯦꯞꯄꯤꯌꯨ꯫ ꯏꯟꯗꯣ ꯕꯪꯒ꯭ꯂꯥ ꯐ꯭ꯔꯦꯟꯁꯤꯞ ꯇꯨꯔꯁꯀꯤ ꯇꯤꯝ ꯃꯦꯝꯕꯔ ꯑꯃ ꯑꯣꯏꯅ ꯉꯁꯤ ꯑꯩꯈꯣꯏ ꯃꯅꯤꯄꯨꯔ ꯀꯜꯆꯔꯦꯜ ꯀꯝꯄ꯭ꯂꯦꯛꯁ, ꯕꯪꯒ꯭ꯂꯥꯗꯦꯁꯀꯤ ꯚꯥꯅꯨꯘꯥꯠꯇ ꯂꯩꯕ ꯃꯐꯝ ꯑꯁꯤꯗ ꯑꯩꯈꯣꯏꯅ ꯏꯔꯥꯕꯣꯠ ꯗꯦꯒꯤ ꯅꯤꯡꯁꯤꯡ ꯊꯧꯔꯝꯒ ꯃꯔꯤ ꯂꯩꯅꯅ ꯑꯩꯈꯣꯏꯅ ꯊꯥꯖꯔꯝꯃꯤꯕ ꯎ ꯆꯥꯔꯥ ꯑꯁꯤꯅ ꯃꯍꯧꯁꯥꯒꯤ ꯐꯤꯕꯝꯗ ꯈꯜ ꯀꯥꯏꯍꯟꯗꯅ, ꯃꯍꯧꯁꯥꯒꯤ ꯈꯜ ꯀꯥꯏꯍꯟꯗꯅ ꯑꯃꯗꯤ ꯌꯥꯝꯅ ꯏꯪꯅ ꯆꯤꯛꯅ ꯁꯥꯟꯇꯤ ꯑꯣꯏꯅ ꯈꯜ ꯀꯥꯏꯍꯟꯗꯅ ꯂꯩꯍꯟꯕꯤꯕ ꯉꯝꯕ ꯑꯣꯏꯔꯁꯅꯨ ꯍꯥꯏꯅ ꯉꯁꯤ ꯑꯩꯒꯤ ꯈꯨꯠꯅ ꯂꯩ ꯆꯥꯔꯥ ꯑꯁꯤ ꯀꯝꯄ꯭ꯂꯦꯛꯁ ꯑꯁꯤꯗ ꯊꯥꯔꯤꯕꯁꯤ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯒꯤ ꯄ꯭ꯔꯁꯤꯗꯦꯟ ꯑꯩꯈꯣꯏꯒꯤ ꯑꯣꯖꯥ ꯀꯥꯡꯖꯝ ꯆꯥꯎꯕꯅꯤ꯫ ꯕꯪꯒ꯭ꯂꯥꯗꯦꯁꯀꯤ ꯃꯅꯤꯄꯨꯔꯤ ꯀꯜꯆꯔꯦꯜ ꯀꯝꯄ꯭ꯂꯦꯛꯁꯀꯤ ꯑꯀꯣꯏꯕꯗ ꯎ ꯊꯥꯕ ꯁꯔꯨꯛ ꯌꯥꯏ꯫ ꯕꯪꯒ꯭ꯂꯥꯗꯦꯁꯇ ꯎ ꯄꯥꯝꯕꯤ ꯑꯃ ꯊꯥꯕ ꯐꯪꯖꯕꯁꯦ ꯑꯩ ꯈ꯭ꯋꯥꯏꯗꯒꯤ ꯅꯨꯡꯉꯥꯏꯖꯕꯅꯤ꯫ ꯑꯩꯅ ꯑꯩꯈꯣꯏꯒꯤ ꯕꯪꯒ꯭ꯂꯥꯗꯦꯁꯇ ꯂꯩꯔꯤꯕ ꯃꯩꯇꯩ ꯏꯆꯤꯜ ꯏꯅꯥꯎꯁꯤꯡꯕꯨ ꯎꯅꯕ ꯐꯪꯖꯗꯅ ꯅꯨꯡꯉꯥꯏꯕꯁꯤꯒꯤ ꯃꯊꯛꯇ ꯑꯃꯨꯛꯀ ꯎ ꯆꯥꯔꯁꯦ ꯊꯥꯕ ꯐꯪꯖꯕꯁꯤꯅ ꯃꯥꯂꯦꯝꯒꯤ ꯑꯏꯪ ꯑꯁꯥꯒꯤ ꯈꯜ ꯉꯥꯛꯄꯗ ꯑꯩꯁꯨ ꯑꯆꯧꯕ ꯁꯔꯨꯛ ꯌꯥꯖꯕ ꯐꯪꯖꯔꯕꯅꯤ ꯍꯥꯏꯕꯁꯤꯒꯤ ꯑꯩ ꯌꯥꯝ ꯄꯦꯟꯖꯩ꯫ ꯕꯪꯒ꯭ꯂꯥ ꯐ꯭ꯔꯦꯟꯁꯤꯞ ꯑꯦꯁꯣꯁꯤꯌꯦꯁꯟꯒꯤ ꯃꯍꯨꯠ ꯁꯤꯟꯗꯨꯅ ꯂꯥꯛꯏꯕ ꯄꯦꯇ꯭ꯔꯤꯌꯣꯇꯤꯛ ꯔꯥꯏꯇꯔ ꯐꯣꯔꯝ ꯏꯝꯐꯥꯜꯒꯤ ꯃꯦꯝꯕꯔ ꯑꯃ ꯑꯣꯏꯅ ꯑꯩ ꯃꯁꯤ ꯃꯐꯝ ꯑꯁꯤꯗ ꯊꯥꯖꯕꯅꯤ꯫ ꯎꯁꯤꯒꯤ ꯊꯥꯖꯕꯒꯤ ꯃꯔꯝꯗꯤ ꯃꯌꯥꯝ ꯂꯣꯏꯅ ꯈꯪꯕꯤꯔꯤꯕꯗꯨꯅꯤ, ꯏꯀꯣꯂꯣꯖꯤꯀꯦꯜ ꯕꯦꯂꯦꯟꯁꯁꯤ ꯆꯥꯅꯕ, ꯐꯖꯅ ꯂꯩꯅꯕ, ꯄꯥꯔꯇꯤꯀꯨꯂꯔꯂꯤ ꯑꯩꯈꯣꯏꯅ ꯂꯥꯛꯏꯕ ꯃꯐꯝ ꯑꯁꯤꯗ ꯎ ꯊꯥꯕꯒꯤ ꯀꯥꯟꯅꯕꯗꯨ ꯈꯪꯅꯕꯒꯤꯗꯃꯛꯇ ꯑꯩꯈꯣꯏ ꯊꯥꯖꯕꯅꯤ꯫ ꯌꯥꯏꯐꯔꯦ, ꯌꯥꯏꯐꯔꯦ, ꯍꯧꯔꯦ꯫ ꯑꯩꯅ ꯃꯊꯪ ꯑꯃꯨꯛ ꯂꯥꯛꯄꯗ ꯅꯪ ꯄꯥꯈꯪ ꯐꯥꯔꯝꯃꯣ꯫ ꯑꯗꯨꯒ ꯑꯩꯈꯣꯏ ꯀꯜꯆꯔꯦꯜ ꯑꯦꯛꯇꯤꯚꯤꯁꯅꯤ ꯄꯥꯕꯨꯡ ꯃꯣꯙꯨꯃꯪꯒꯣꯜ ꯆꯨꯡꯈꯥꯝ꯫ ꯉꯁꯤ ꯀꯜꯆꯔꯦꯜ ꯀꯝꯄ꯭ꯂꯦꯛꯁ ꯑꯁꯤꯗ ꯑꯩꯈꯣꯏꯒꯤ ꯎ ꯄꯥꯝꯕꯤꯁꯤꯃꯇꯪ ꯊꯥꯕ ꯐꯪꯖꯕ, ꯕꯪꯒ꯭ꯂꯥꯗꯦꯁꯀꯤ ꯂꯩꯃꯥꯏꯁꯤꯗ ꯁꯤꯃꯇꯪ ꯊꯥꯕ ꯐꯪꯖꯕꯁꯦ ꯑꯩꯒꯤ ꯂꯥꯏꯕꯛ ꯐꯕꯅꯤ꯫ ꯃꯁꯤꯅ ꯏꯀꯣꯂꯣꯖꯤꯀꯦꯜ ꯀꯩꯅꯣꯗ ꯑꯀꯥꯏꯕ ꯂꯥꯛꯀꯗꯧꯕ ꯄꯨꯝꯅꯃꯛꯁꯦ ꯃꯁꯤ ꯄꯥꯝꯕꯤꯁꯤꯅ ꯍꯧꯗꯨꯅ ꯇꯥꯏꯕꯪꯄꯥꯟꯗ ꯑꯏꯪ ꯑꯁꯥ ꯀꯟꯕ ꯉꯝꯕꯗꯣ, ꯃꯗꯨ ꯃꯄꯨ ꯃꯥꯅ ꯄꯤꯅꯕꯤꯕ ꯑꯣꯏꯁꯅꯨ꯫ ꯃꯁꯤꯗ ꯍꯧꯔꯒ ꯇꯥꯏꯕꯪꯄꯥꯟꯕꯒꯤ ꯑꯩꯈꯣꯏ ꯕꯪꯒ꯭ꯂꯥꯗꯦꯁꯀꯤ ꯂꯩꯃꯥꯏꯗꯁꯨ ꯃꯁꯤꯃꯇꯪ ꯍꯧꯍꯧꯕꯁꯦ, ꯃꯁꯤꯃꯇꯪ ꯑꯩꯒꯤ ꯀꯩꯅꯣ ꯏꯁꯣꯔꯗ ꯅꯤꯖꯩ꯫ ꯍꯧꯔꯣ, ꯍꯧꯔꯣ꯫ ꯄꯥꯝꯕꯤ ꯅꯪꯁꯨ ꯇꯥꯏꯕꯪꯄꯥꯟꯕꯁꯤꯗ, ꯃꯥꯂꯦꯝꯁꯤꯗ꯫ ꯈꯔ ꯌꯥꯝꯅ ꯈꯣꯠꯆꯟꯕꯤꯌꯨꯀꯣ꯫ ꯍꯧꯖꯤꯛ ꯑꯩꯈꯣꯏ ꯆꯣꯔꯐꯣꯟ ꯄꯥꯝꯕꯤ ꯑꯃ ꯊꯥꯅꯕ ꯊꯧꯔꯥꯡ ꯇꯧꯔꯤꯕ ꯄꯥꯝꯕꯤꯁꯤ ꯍꯧꯖꯤꯛ ꯊꯥꯕꯤꯔꯤ꯫ ꯏꯃꯥ ꯈꯤꯇꯪ ꯂꯩꯊꯣꯛꯄꯤꯌꯨ꯫ একটু পরে আইন, পরে আইন। আমি লইয়া আপনারে ফোন করি। আমি লইয়া আপনারে ফোন করি। ꯈ꯭ꯋꯥꯏꯗꯒꯤ ꯃꯃꯜ ꯌꯥꯝꯕ ꯎꯅꯤ꯫ ꯃꯥꯅꯦ, ꯁꯤ ꯃꯅꯥ ꯄꯤꯕ ꯌꯥꯎꯗꯦ꯫ ꯑꯣꯂꯤꯚ ꯃꯅꯥ ꯄꯤꯕ ꯌꯥꯎꯗꯦ꯫ ꯃꯔꯥꯊꯣꯟ ꯆꯦꯟꯕꯗ ꯁꯤꯒꯤ ꯃꯅꯥꯁꯤ ꯑꯣꯏꯅ ꯄꯤꯔꯤꯕꯅꯦꯕ꯫ ꯁꯤꯅꯤ꯫ ꯁꯤꯒꯤ ꯃꯁꯥ ꯒ꯭ꯔꯤꯛꯇꯗꯤ ꯁꯤ ꯈ꯭ꯋꯥꯏꯗꯒꯤ ꯀꯩꯅꯣ ꯑꯣꯏꯕ꯫ ꯃꯗꯥꯎ ꯌꯥꯏꯅꯦ꯫ ꯕꯪꯒ꯭ꯂꯥꯗꯦꯁꯀꯤ ꯂꯝꯗꯝꯁꯤꯗ ꯂꯥꯛꯑꯒ ꯑꯩꯅ ꯎ ꯆꯥꯔꯥ ꯑꯃ ꯊꯥꯖꯕ ꯐꯪꯕꯁꯦ ꯑꯩꯒꯤ ꯂꯥꯏꯕꯛ ꯌꯥꯝ ꯐꯕꯅꯤ꯫ ꯏꯁꯤꯡ ꯆꯥꯏꯕꯤꯍꯧꯔꯣ, ꯌꯥꯔꯦ꯫ ꯁꯣꯝꯗ ꯂꯥꯛꯑꯣ, ꯄꯥꯕꯨꯡ, ꯏꯃꯥꯒ꯫ ꯌꯨꯝ ꯄꯥꯟꯕ ꯉꯥꯛꯇꯔꯥ ꯁꯤꯗ ꯂꯩꯁꯦ? ꯑꯗꯒꯤ ꯏꯆꯥꯅꯨꯄꯤꯁꯤꯡꯗꯣ ꯃꯩꯇꯩꯗ ꯄꯥꯜꯂꯨꯀꯣ꯫ ꯅꯨꯄꯥ ꯂꯩꯇ꯭ꯔꯦꯗꯅ, ꯃꯩꯇꯩ ꯃꯅꯤꯄꯨꯔꯗ ꯂꯥꯛꯑꯣ꯫ ꯑꯩꯈꯣꯏ ꯅꯨꯄꯥ ꯄꯤ꯫ ꯑꯩꯅ ꯏꯕꯨꯡꯉꯣ ꯇꯧꯕ, ꯏꯕꯨꯡꯉꯣ ꯍꯥꯏꯗꯤ ꯃꯆꯥꯅꯨꯄꯤ ꯑꯃ ꯑꯥꯗ ꯊꯦꯡꯅꯔꯦ ꯍꯟꯗꯛ ꯆꯠꯄꯗ꯫ ꯁꯣꯃꯅꯥ, ꯁꯣꯃꯅꯥ꯫ ꯑꯗꯣ ꯃꯥ ꯍꯟꯗꯛ ꯆꯠꯀꯦ ꯇꯧꯔꯤ꯫ ꯑꯩꯈꯣꯏꯒꯤ ꯆꯍꯤ ꯀꯌꯥꯃꯨꯛ ꯁꯨꯔꯦ ꯑꯁꯤ ꯍꯧꯕꯤꯔꯤꯁꯦ? ꯃꯅꯤꯄꯨꯔꯒꯤ ꯁꯤꯗ? ꯄ꯭ꯔꯁꯤꯗꯦꯟ ꯑꯣꯏꯔꯝꯒꯅꯤ꯫ ꯑꯩꯈꯣꯏ ꯅꯣꯔꯠ ꯏꯁꯇ ꯂꯩꯕ ꯃꯌꯥꯝ꯫ ꯆꯍꯤ 5 ꯍꯦꯜꯂꯦ꯫ ꯑꯗꯩꯗꯤ ꯑꯩꯈꯣꯏꯒꯤ ꯑꯁꯣꯝ ꯁꯤꯗꯩꯁꯤꯗ ꯑꯩꯈꯣꯏꯁꯨ ꯌꯥꯜꯂꯒ ꯁꯨꯝ ꯁꯤꯗ ꯁꯥꯔꯤ ꯍꯣꯠꯅꯖꯕꯅꯦꯕ꯫ ꯀꯔꯤ ꯃꯈꯜꯒꯤ ꯐꯤ ꯑꯣꯏꯕꯅꯣ ꯁꯤꯒꯤ? ꯁꯥꯔꯤ꯫ ꯁꯥꯔꯤꯅꯦꯕ ꯁꯤ꯫ ꯑꯁꯦ ꯅꯨꯃꯤꯠ ꯀꯌꯥꯅꯤꯗꯗꯤ ꯁꯥꯔꯤ ꯑꯃ ꯂꯣꯏ? 10ꯅꯤꯗ ꯆꯪꯉꯦ꯫ ꯃꯃꯜꯅ ꯀꯌꯥꯃꯨꯛꯇ ꯁꯤꯠꯂꯦ ꯍꯥꯏꯕ ꯁꯤꯁꯦ? 7000꯫ ꯆꯨꯡꯉ ꯀꯥꯞꯄꯤꯕ꯫ ꯁꯣꯏ ꯇꯧꯕꯩ ꯇꯨꯡꯗꯨꯗ ꯀꯣꯟꯅ꯫ ꯑꯁ, ꯃꯌꯥꯝꯁꯤꯕꯨ ꯈꯨꯔꯨꯝꯖꯔꯤ, ꯈꯨꯔꯨꯝꯖꯔꯤ꯫ ꯃꯥ ꯏꯕꯨꯡꯉꯣꯗꯤ ꯂꯩꯍꯧꯔꯦ, ꯆꯠꯄ ꯉꯝꯗꯅ ꯑꯁꯤꯗ ꯑꯁ꯭ꯋꯥꯏꯗ꯫ ꯃꯥꯗꯤ ꯃꯈꯣꯡ ꯌꯥꯗꯕ꯫ ꯃꯈꯣꯡ ꯈꯔ꯫ ꯑꯣ, ꯒꯥꯔꯤ ꯃꯆꯥꯒ ꯂꯩꯔꯗꯤ ꯁꯠ ꯂꯧꯍꯜꯂꯨ ꯌꯥꯕꯅꯤ꯫ ꯄ꯭ꯔꯣꯒ꯭ꯔꯥꯝ ꯁꯤꯗ ꯇꯧꯋꯤ, ꯈꯝꯕ ꯊꯣꯏꯕꯤꯒꯤ ꯀꯔꯤ꯫ ꯏꯁꯥꯒꯤ ꯌꯨꯝꯗꯨꯅꯦꯕ꯫ ꯑꯁꯤꯒꯤꯁꯦ꯫ ꯑꯗꯨ ꯁꯤꯒꯤꯁꯦ꯫ ꯃꯣꯏꯁꯦ ꯑꯌꯥꯝꯕꯅ ꯍꯧꯖꯤꯛꯇꯤ ꯁꯦꯠꯂꯤꯕ꯭ꯔꯥ? ꯈ꯭ꯋꯥꯡꯅꯝ ꯍꯥꯏꯗꯅ꯫ ꯍꯧꯖꯤꯛ ꯆꯠꯅꯔꯤ, ꯑꯗꯨꯕꯨ ꯈꯨꯠꯅ ꯂꯣꯟꯕꯗꯤ ꯂꯩꯇ꯭ꯔꯦ꯫ ꯈ꯭ꯋꯥꯡꯅꯝ ꯍꯥꯏꯕ? ꯈ꯭ꯋꯥꯡꯅꯝ꯫ ꯈ꯭ꯋꯥꯡꯗ ꯃꯣꯏ ꯑꯃ ꯐꯅꯦꯛꯀꯤ ꯃꯊꯛꯇ ꯁꯦꯠꯂꯤꯑꯕ꯫ ꯁꯤ ꯈ꯭ꯋꯥꯡꯅꯝ꯫ ꯃꯣꯏ ꯍꯧꯖꯤꯛꯁꯨ ꯂꯣꯏꯅ ꯁꯤꯖꯤꯟꯅꯔꯤ꯫ ꯐꯅꯦꯛꯇꯤ ꯌꯨꯝꯗ ꯂꯩꯔꯗꯤ ꯁꯦꯠꯂꯤ꯫ ꯃꯈꯣꯏꯒꯤ ꯌꯥꯝ ꯑꯅꯧꯕ ꯆꯠꯅꯕꯤ ꯑꯃ, ꯃꯌꯥꯡꯒꯤ ꯕꯨꯔꯈꯥꯗꯣ, ꯕꯨꯔꯈꯥ ꯑꯣꯏꯅ ꯃꯈꯣꯏꯅ ꯁꯤꯖꯤꯟꯅꯔꯦ ꯂꯝꯕꯤ ꯃꯅꯤꯄꯨꯔꯗꯁꯨ ꯍꯧꯕꯗꯒꯤꯅꯦ ꯇꯧꯔꯛꯑꯦ꯫ ꯁꯣꯝꯗ ꯑꯃꯨꯛ ꯂꯥꯛꯄꯤꯔꯣ꯫ ꯍꯥꯏꯕ ꯑꯃ ꯆꯪꯉꯦ ꯃꯣꯏꯗ꯫ ꯅꯝꯃꯣ ꯑꯗꯨ ꯐ꯭ꯂꯦꯁꯇꯣ ꯊꯥꯔꯣ꯫ ꯀꯩꯅꯣ, ꯔꯥꯀꯦꯁ, ꯅꯪ ꯁꯤ ꯑꯃꯨꯛꯇ ꯅꯝꯃꯣ ꯍꯥꯏꯕꯣ꯫ ꯑꯩ ꯅꯝꯃꯔꯣ, ꯑꯩ ꯁꯨꯝ ꯌꯦꯡꯒꯦ꯫ ꯍꯥ? ꯑꯩꯒ ꯅꯝꯃꯣ꯫ ꯅꯝꯃꯣ, ꯐꯖꯅ ꯑꯃꯨꯛꯇ ꯅꯝꯃꯣ꯫ 18 ꯖꯨꯟꯒꯤ ꯂꯥꯛꯄꯗ ꯑꯁꯤꯒꯤ ꯂꯦꯡꯖꯥꯟ ꯐꯤꯁꯦ ꯁꯂꯥꯏꯗꯒꯤ ꯑꯩꯈꯣꯏꯗ ꯈꯨꯗꯣꯜ ꯇꯝꯕꯤꯔꯛꯄ꯫ ꯈꯨꯗꯣꯜ ꯇꯧꯕꯤꯔꯛꯄ꯫ ꯁꯤꯁꯦ? ꯁꯂꯥꯏ ꯁꯣꯃꯣꯔꯖꯤꯠ ꯍꯣꯏ ꯀꯥꯡꯕꯨꯅ꯫ ꯑꯣ, ꯑꯣ꯫ ꯑꯣꯖꯥ, ꯁꯤꯒꯤ ꯃꯣꯖꯥ ꯐꯨꯔꯤꯠꯁꯤ ꯑꯝꯇ ꯌꯦꯡꯕꯤꯌꯨ꯫ ꯀꯗꯥꯏ? ꯇꯨ, ꯁꯦ꯫ ꯌꯦꯛꯏꯕ ꯂꯣꯟꯁꯤꯡꯗꯣ ꯃꯤꯇꯩ ꯃꯌꯦꯛ ꯌꯥꯎꯔꯤ꯫ ꯕꯪꯒ꯭ꯂꯥꯗꯦꯁꯇꯒꯤ ꯃꯌꯥꯡꯁꯤꯡꯅ ꯐꯣꯡꯉꯛꯄ꯫ ꯀꯔꯤ ꯍꯥꯏꯔꯤꯅꯣ ꯃꯣꯏꯅ ꯊꯥꯔꯛꯏꯁꯦ ꯃꯊꯛꯇ? ꯇꯣꯉꯥꯟꯕ ꯂꯣꯟ ꯃꯌꯥꯝꯒꯤꯔꯥ? ꯑꯁꯤ ꯀꯥꯡꯂꯨꯞ ꯈꯨꯗꯤꯡꯃꯛꯀꯤ ꯏꯃꯥ ꯂꯣꯟꯒꯤ ꯂꯥꯏꯔꯤꯛ ꯂꯥꯏꯁꯨ ꯇꯝꯕꯒꯤ ꯏꯃꯥ ꯂꯣꯟꯗ ꯇꯝꯒꯅꯤ꯫ ꯏꯃꯥ ꯂꯣꯟꯗ ꯏꯒꯅꯤ꯫ ꯁꯤꯅꯦ ꯃꯣꯏꯅ ꯍꯥꯏꯁꯦ꯫ ꯕꯅꯥꯟꯗꯤ ꯂꯥꯜꯂꯦ, ꯏꯒꯅꯤ꯫ ꯑꯗꯨ ꯍꯟꯗꯛ ꯈꯝꯕ ꯊꯣꯏꯕꯤꯒꯤ ꯄꯥꯕꯨꯡ ꯌꯦꯡꯕꯤꯔꯣ꯫ ꯈꯝꯕ ꯊꯣꯏꯕꯤꯒꯤ꯫ ꯁ꯭ꯄꯦꯁꯤꯐꯤꯛꯇꯅꯅꯦ ꯑꯣꯖꯥ꯫ ꯁꯤ ꯑꯩ ꯅꯪ ꯊꯥꯔꯛꯑꯣ ꯑꯝꯇ ꯑꯩꯕꯨ꯫ ꯈꯔ ꯐꯖꯅ ꯏꯝꯄꯣꯔꯇꯦꯟꯅꯦ ꯑꯗꯨꯅꯦ, ꯑꯇꯩ ꯐꯤꯔꯣꯜ꯫ ꯑꯗꯨ ꯏꯝꯄꯣꯔꯇꯦꯟ ꯑꯣꯏ꯫ ꯌꯥꯝ ꯏꯝꯄꯣꯔꯇꯦꯟ ꯑꯣꯏ꯫ ꯐꯨꯔꯤꯠ ꯂꯤꯠꯂꯁꯨ ꯈꯪꯉꯒ꯫ ꯑꯗꯨ ꯑꯩ ꯂꯧꯔꯨꯔ ꯅꯣꯏ ꯇꯧꯔꯣ꯫ ꯏꯝꯄꯣꯔꯇꯦꯟꯗꯤ ꯐꯪꯉꯤ, ꯑꯝꯇ ꯁꯤꯗ ꯂꯧꯔꯕ? ꯁꯤꯃꯒ ꯑꯇꯩ ꯐꯪꯉꯦ꯫ ꯁꯤꯃ ꯑꯩꯈꯣꯏꯅ ꯄꯨꯔꯒ꯫ ꯑꯩꯈꯣꯏꯒꯤꯅ ꯆꯥꯎꯋꯤ ꯍꯥꯏꯕꯩꯅꯦ ꯑꯗꯣ꯫ ꯑꯣꯖꯥꯒꯤ ꯋꯥꯈꯜꯗ꯫ ꯁꯤꯒ ꯑꯅꯤꯁꯦ ꯍꯧꯖꯤꯛ ꯃꯈꯣꯏ ꯁꯤꯖꯤꯟꯅꯗ꯭ꯔꯦ꯫ ꯑꯗꯨꯗ ꯑꯩꯈꯣꯏꯒꯤ ꯃꯩꯇꯩꯅ ꯌꯥꯝꯅ ꯃꯌꯦꯛ ꯁꯦꯡꯅ ꯁꯤꯖꯤꯟꯅꯔꯝꯕ ꯌꯦꯝꯄꯥꯛꯇꯨꯃꯛꯇꯤ ꯌꯥꯎꯗꯦ꯫ ꯌꯥꯎꯗꯦ꯫ ꯁꯪꯕꯥꯏ ꯂꯩꯇꯦ, ꯁꯪꯕꯥꯏ꯫ ꯁꯪꯕꯥꯏ ꯂꯩꯇꯦ꯫ ꯑꯗꯩ ꯁꯥꯏꯔꯨꯛꯇꯤ꯫ ꯃꯈꯜ ꯑꯅꯤꯅꯤ ꯌꯦꯝꯄꯥꯛꯁꯤꯗ ꯃꯩꯇꯩꯅ ꯁꯤꯖꯤꯟꯅꯔꯝꯃꯤꯁꯦ꯫ ꯁꯨꯃꯥꯏꯅ ꯆꯦꯟꯊꯕꯤ, ꯍꯥꯏꯗꯤ ꯇꯨꯡꯒꯤ ꯁꯔꯨꯛꯁꯤ ꯆꯣꯠꯇꯅꯕ꯫ ꯑꯃꯅ ꯁꯤꯒꯤ ꯄꯥꯡꯒꯜ ꯀꯣꯏꯅ ꯄꯨꯜꯂꯒ ꯑꯩꯈꯣꯏꯒꯤ ꯃꯌꯥꯏꯗ ꯁꯨꯃꯥꯏꯅ ꯇꯧꯕꯤꯗꯣ꯫ ꯑꯗꯨꯗꯤ ꯁꯤꯗ ꯂꯩ ꯃꯥꯜꯂꯦ꯫ ꯕꯖꯥꯔꯗ ꯌꯣꯜꯂꯤꯗꯣ꯫ ꯄꯨꯖꯦꯔꯨꯝꯗꯒꯤꯗꯣ꯫ ꯌꯨꯝ ꯃꯤꯇꯩꯒꯤꯗꯣ꯫ ꯇꯔꯦꯡ ꯁꯤꯖꯤꯟꯅꯩꯅꯦ꯫ ꯇꯔꯦꯡ ꯁꯤꯖꯤꯟꯅꯩ꯫ ꯇꯔꯦꯡ ꯁꯤꯖꯤꯟꯅꯩ꯫ ꯑꯗꯨ ꯇꯔꯦꯡ ꯃꯊꯛꯇ ꯂꯩ꯫ ꯁꯤꯗ ꯁꯤꯖꯤꯟꯅꯩ ꯑꯩꯈꯣꯏ ꯑꯥꯗ꯫ ꯁꯣꯝꯗ ꯇꯔꯦꯡꯗꯤ ꯈꯤꯇꯪ ꯃꯣꯗꯤꯐꯥꯏꯗꯤ ꯑꯣꯏꯔꯦ꯫ ꯑꯗꯨ ꯑꯣꯏꯁꯨ ꯈꯗꯥꯡꯗ ꯇꯨꯡꯕꯤ ꯑꯗꯨꯝ ꯌꯥꯎꯏ꯫ ꯍꯥꯏꯗꯤ ꯄꯥꯏꯊꯣꯛꯈꯤꯗꯅꯕ꯫ ꯃꯩꯇꯩꯒꯤꯅꯤ꯫ ꯃꯈꯥꯒꯤꯗ ꯑꯩꯈꯣꯏꯒꯤ ꯀꯣꯟ ꯃꯈꯜ ꯃꯌꯥꯝ ꯑꯃ ꯂꯩꯔꯦ, ꯄꯥꯕꯨꯡ꯫ ꯁꯤꯗ꯫ ꯁꯤ ꯀꯥꯏ ꯀꯥꯏꯗꯩ ꯂꯧꯕ? ꯑꯥꯗꯒꯤ ꯀꯂꯦꯛꯁꯟ ꯇꯧꯔꯦ꯫ ꯈꯔ ꯀꯂꯦꯛꯁꯟ ꯑꯥꯗꯒꯤꯁꯨ ꯁꯤꯗꯒꯤꯁꯨ꯫ ꯌꯥꯝ ꯐꯔꯦ꯫ ꯑꯩ ꯋꯥꯟꯁ ꯃꯣꯔ thank you. ꯑꯩ ꯌꯥꯝ ꯄꯤꯌꯨ ꯍꯥꯏꯕ ꯌꯥꯗꯕꯁꯨ ꯑꯩꯈꯣꯏ ꯑꯍꯟꯁꯤꯡꯒꯤ ꯀꯩꯅꯣꯅꯤ ꯀꯥꯏꯅ ꯊꯝꯃꯤ, ꯄꯤꯌꯨ ꯍꯥꯏ ꯌꯥꯗꯦ꯫ ꯑꯩꯅ ꯑꯝꯇꯪ ꯈꯥꯔꯤ ꯍꯥꯏꯁꯤꯅ ꯀꯃꯥꯏꯅ ꯇꯧꯔꯤꯅꯣ? ꯗꯤ ꯂꯩꯇ꯭ꯔꯥ? ꯄꯥꯡꯒꯟꯗꯦꯝ ꯇꯦꯝꯗꯣ꯫ ꯇꯦꯝ, ꯄꯥꯡꯒꯟꯗꯦꯝ ꯅꯠꯇꯕ꯫ ꯇꯦꯝꯗꯤ ꯀꯗꯥꯏ? ꯇꯦꯝ, ꯇꯦꯝ꯫ ꯇꯦꯝ, ꯇꯦꯝ꯫ ꯇꯦꯝ ꯁꯤ ꯂꯩꯔꯦ꯫ ꯑꯣ, ꯐꯤꯁꯥ ꯇꯦꯝꯗꯨꯔꯣ? ꯁꯤ ꯂꯩꯔꯦ꯫ ꯇꯦꯝꯗꯣ꯫ ꯇꯦꯝ ꯁꯤ꯫ ꯑꯣ, ꯑꯣ꯫ ꯁꯤꯗꯤ ꯍꯧꯖꯤꯛ ꯁꯥꯟꯅꯔꯤ꯫ ꯁꯥꯟꯅꯔꯤ ꯐꯤꯁꯥ ꯇꯦꯝ, ꯈ꯭ꯋꯥꯡ ꯐꯤ ꯁꯥꯔꯛꯄꯗꯗꯤ꯫ ꯄꯥꯡꯒꯟ ꯇꯦꯝ ꯍꯥꯏꯗꯅ꯫ ꯄꯥꯡꯒꯟ ꯇꯦꯝ ꯁꯤ ꯂꯩꯔꯦ꯫ ꯄꯥꯡꯒꯟ ꯇꯦꯝ ꯍꯥꯏꯁꯤꯅ ꯐꯤ ꯁꯥꯕꯒꯤꯗꯣ꯫ ꯁꯨꯃꯥꯏꯅ ꯇꯧꯁꯦ꯫ ꯄꯥꯡꯒꯟ ꯇꯦꯝ ꯑꯁꯦ ꯂꯪꯆꯥꯛ ꯍꯥꯞꯄꯒ ꯍꯨꯟꯕꯗꯣ꯫ ꯁꯤ ꯂꯩꯔꯦ꯫ ꯁꯤ ꯂꯩꯔꯦ꯫ ꯑꯗꯨꯗꯤ ꯈꯤꯇꯪ ꯁꯥꯡꯍꯟꯁꯤꯔꯣ? ꯌꯥꯔꯦ꯫ ꯃꯤ ꯆꯠꯅꯕ ꯇꯧꯊꯣꯛ꯫ ꯌꯥꯅꯤ, ꯁꯤ ꯇꯧꯔꯣ, ꯌꯥꯔꯦ꯫ ꯑꯩꯈꯣꯏ ꯐꯝꯕ ꯃꯇꯝ ꯁꯤ ꯑꯗꯩꯁꯤꯅ ꯈꯔ ꯃꯝꯃꯦ꯫ ꯊꯥꯔꯣ꯫ ꯑꯩ ꯉꯝꯕꯁꯦ ꯃꯁꯤꯅ ꯍꯧꯗꯣꯛꯄ ꯑꯣꯏꯔꯦ꯫ ꯑꯉꯥꯡꯗꯤ ꯑꯃꯦꯔꯤꯀꯥꯗ ꯂꯩꯌꯦ ꯇꯧꯕ꯫ ꯃꯄꯥꯟꯗ ꯂꯩ꯫ ꯑꯗꯨ ꯑꯩꯒ ꯆꯞ ꯃꯥꯟꯅꯩ꯫ ꯑꯩꯈꯣꯏ ꯏꯄꯥꯛ ꯇꯨꯔꯁ ꯑꯦꯟ ꯇ꯭ꯔꯦꯚꯦꯜ ꯑꯦꯖꯦꯟꯁꯤꯒꯤ ꯃꯤꯠꯌꯦꯡ ꯃꯈꯥꯗ ꯃꯤꯑꯣꯏ 12ꯅ ꯁꯥꯕ ꯈꯣꯡꯕꯨ ꯑꯃ ꯍꯧꯈꯤꯕ ꯁꯦꯞꯇꯦꯝꯕꯔꯒꯤ ꯆꯩꯆꯠ 27ꯇꯒꯤ ꯏꯝꯐꯥꯜꯗꯒꯤ ꯂꯥꯛꯆꯈꯤꯕ ꯈꯣꯡꯆꯠ ꯑꯁꯤꯅ ꯉꯁꯤ ꯃꯔꯤꯅꯤ ꯆꯟꯕ ꯅꯨꯃꯤꯠꯁꯤꯗꯒꯤ ꯑꯌꯨꯛ ꯑꯉꯟꯕꯗ ꯑꯩꯈꯣꯏ ꯂꯝꯌꯥꯟꯕ ꯏꯔꯥꯕꯣꯠꯀꯤ ꯃꯄꯣꯛ ꯀꯨꯝꯑꯣꯟꯒ ꯃꯔꯤ ꯂꯩꯅꯅ ꯃꯅꯤꯄꯨꯔꯤ ꯀꯜꯆꯔꯦꯜ ꯀꯣꯝꯄ꯭ꯂꯦꯛꯁꯇ ꯑꯩꯈꯣꯏ ꯎ ꯄꯥꯝꯕꯤꯁꯤꯡ ꯑꯩꯈꯣꯏ ꯊꯥꯔꯝꯃꯕ ꯃꯇꯨꯡ ꯑꯅꯤꯁꯨꯕ ꯑꯣꯏꯅ ꯑꯩꯈꯣꯏ ꯑꯣꯖꯥ ꯍꯥꯃꯣꯝ ꯇꯣꯅꯣ ꯕꯥꯕꯨꯒꯤ ꯃꯥꯒꯤ ꯁꯪꯒꯥꯏꯗ ꯁꯦꯝꯒꯠꯂꯤꯕ ꯌꯥꯝꯅ ꯑꯔꯤꯕ ꯃꯃꯜ ꯌꯥꯝꯂꯕ꯫ ꯃꯃꯜ ꯌꯥꯝꯂꯕ ꯄꯣꯠ ꯆꯩ ꯃꯌꯥꯝꯅ ꯊꯝꯕ ꯑꯗꯨꯒꯨꯝꯕ ꯃ꯭ꯌꯨꯖꯤꯌꯝ ꯑꯁꯤꯗ ꯑꯩꯈꯣꯏ ꯌꯦꯡꯕ ꯂꯥꯛꯆꯕꯅꯤ꯫ ꯍꯥꯏꯔꯤꯕ ꯃ꯭ꯌꯨꯖꯤꯌꯝ ꯑꯁꯤꯗ ꯇꯣꯉꯥꯟ ꯇꯣꯉꯥꯟꯕ ꯃꯩꯇꯩꯒꯤ ꯆꯠꯅꯕꯤ, ꯑꯗꯨꯒ ꯕꯪꯒ꯭ꯂꯥꯗꯦꯁꯇ ꯂꯩꯕ ꯃꯩꯇꯩ ꯄꯥꯉꯜꯁꯤꯡꯅ ꯁꯤꯖꯤꯟꯅꯕ ꯐꯤꯖꯦꯠ ꯂꯩꯇꯦꯡ, ꯑꯗꯒꯤ ꯑꯇꯩ ꯑꯇꯩ ꯄꯣꯠꯂꯝ ꯃꯌꯥꯝ ꯑꯃ ꯊꯝꯕꯇ ꯅꯠꯇꯅ, ꯃꯔꯨꯑꯣꯏꯕ ꯃꯅꯤꯄꯨꯔꯒꯤ ꯃꯩꯇꯩꯁꯤꯡꯒꯤ ꯑꯃꯗꯤ ꯕꯪꯒ꯭ꯂꯥꯗꯦꯁꯀꯤ ꯃꯩꯇꯩꯁꯤꯡꯅ ꯑꯩꯈꯣꯏ ꯃꯃꯥꯡꯉꯩꯗꯒꯤ ꯁꯤꯖꯤꯟꯅꯔꯛꯄ ꯑꯗꯨꯒꯨꯝꯕ ꯄꯣꯠꯂꯝ ꯀꯌꯥ ꯑꯃ ꯊꯝꯕ ꯑꯗꯨꯒꯨꯝꯕ ꯃ꯭ꯌꯨꯖꯤꯌꯝ ꯑꯃꯈꯛꯅꯤ꯫ ꯍꯥꯏꯔꯤꯕ ꯃ꯭ꯌꯨꯖꯤꯌꯝꯁꯤꯒꯤ ꯃꯇꯥꯡꯗ ꯑꯩꯈꯣꯏꯒꯤ ꯃꯁꯤꯒꯤ ꯃꯦꯅꯦꯖꯤꯡ ꯗꯥꯏꯔꯦꯛꯇꯔ ꯑꯣꯏꯕꯤꯔꯤꯕ ꯑꯣꯖꯥ ꯍꯥꯃꯣꯝ ꯇꯣꯅꯨ ꯕꯥꯕꯨꯅ ꯀꯔꯤ ꯀꯔꯤ ꯇꯧꯔꯒꯗꯤ ꯍꯦꯟꯅ ꯃ꯭ꯌꯨꯖꯤꯌꯝꯁꯤ ꯗꯤꯕꯂꯞ ꯂꯩꯕ ꯌꯥꯒꯦ ꯍꯥꯏꯕꯒꯤ ꯃꯇꯥꯡꯗ ꯋꯥꯍꯩ ꯈꯔ ꯑꯣꯖꯥ ꯇꯣꯅꯨ ꯕꯥꯕꯨꯅ ꯊꯝꯕꯤꯌꯨ꯫ ꯊꯥꯒꯠꯆꯔꯤ ꯑꯣꯖꯥ ꯔꯥꯀꯦꯁꯄꯨ꯫ ꯑꯩꯈꯣꯏꯒꯤ, ꯑꯩꯅ ꯍꯧꯖꯤꯛ ꯍꯧꯖꯤꯛ ꯄ꯭ꯔꯤꯖꯥꯕ ꯇꯧꯔꯒ ꯊꯝꯖꯔꯤꯕ ꯑꯁꯤ ꯑꯩꯒꯤ ꯌꯨꯝꯁꯤꯒꯤ ꯀꯥ ꯃꯔꯤꯗꯅꯤ꯫ ꯑꯗꯨꯕꯨ ꯃ꯭ꯌꯨꯖꯤꯌꯝ ꯑꯃ ꯇꯧꯕꯒꯤ ꯍꯧꯅꯕꯤꯗꯤ, ꯆꯞ ꯆꯥꯕꯤꯗꯤ ꯑꯩꯅ ꯈꯟꯖꯕꯗ ꯏꯇꯣꯞ ꯇꯣꯞꯄ ꯌꯨꯝ ꯑꯃ, ꯃꯤꯇꯩꯒꯤ ꯌꯨꯝꯁꯥꯔꯣꯟꯒꯤ ꯀꯩꯅꯣ ꯂꯧꯔꯒ, ꯌꯥꯎꯍꯜꯂꯒ, ꯌꯨꯝ ꯑꯃ ꯁꯥꯔꯒ ꯄꯣꯠ ꯆꯩꯁꯤꯡꯁꯤ ꯇꯣꯉꯥꯟ ꯇꯣꯉꯥꯟꯅ ꯈꯤꯇꯪ ꯇꯨꯡꯗ ꯁꯣꯛꯇꯅꯕ ꯄ꯭ꯔꯤꯖꯥꯕ ꯇꯧꯕꯗ ꯍꯦꯟꯅ ꯄꯣꯠ ꯆꯩꯁꯤꯡꯗꯣ ꯀꯨꯏꯅ ꯊꯝꯕ ꯌꯥꯅꯅꯕꯒꯤꯗꯃꯛꯇ ꯌꯥꯝꯅ ꯐꯖꯅ ꯊꯝꯕ ꯉꯝꯕꯒꯤ ꯄꯥꯝꯕꯩꯁꯦ ꯑꯩꯉꯣꯟꯗ ꯂꯩꯖꯗ꯭ꯔꯤ꯫ ꯀꯅꯥꯒꯨꯝꯕ ꯄꯨꯛꯆꯦꯜ ꯆꯥꯎꯕꯅ ꯑꯩꯈꯣꯏꯒꯤ ꯃꯅꯤꯄꯨꯔꯤ ꯑꯣꯔ ꯃꯤꯇꯩ ꯑꯩꯈꯣꯏꯒꯤ ꯏꯅꯥꯠ ꯉꯥꯛꯅꯅꯕꯒꯤꯗꯃꯛꯇ ꯄꯨꯛꯆꯦꯜ ꯆꯥꯎꯕꯁꯤꯡꯅ ꯌꯨꯝ ꯁꯥꯕꯒꯤ ꯃꯇꯦꯡ ꯄꯥꯡꯕꯤꯔꯛꯑꯒꯗꯤ ꯑꯩꯅ ꯃꯍꯥꯛꯀꯤ ꯃꯃꯤꯡꯗ, ꯗꯣꯅꯦꯠ ꯇꯧꯕꯤꯒꯗꯕ ꯃꯤꯑꯣꯏꯗꯨꯒꯤ ꯃꯃꯤꯡꯗ ꯌꯨꯝꯒꯤ ꯃꯤꯡꯊꯣꯟ ꯊꯝꯃꯒ ꯑꯩꯈꯣꯏꯒꯤ ꯄꯣꯠꯆꯪꯁꯤꯡ ꯉꯥꯛꯅꯕ ꯈꯨꯗꯣꯡꯆꯥꯕ ꯄꯤꯕꯤꯅꯕ ꯑꯩꯈꯣꯏꯒꯤ ꯄꯨꯛꯆꯦꯜ ꯆꯥꯎꯕ, ꯁꯦꯟ ꯊꯨꯝ ꯃꯔꯥꯡ ꯀꯥꯏꯅ ꯄꯥꯏꯕꯤꯕ ꯏꯅꯥꯛ ꯈꯨꯟꯕꯁꯤꯡꯒꯤ ꯃꯤꯠꯌꯦꯡ ꯆꯤꯡꯁꯤꯟꯖꯔꯤ꯫ ꯊꯥꯒꯠꯆꯔꯤ꯫ ꯌꯥꯝꯅ ꯃꯔꯨ ꯑꯣꯏꯕ ꯋꯥꯐꯝ ꯈꯔ ꯑꯣꯖꯥ ꯇꯣꯅꯣꯕꯥꯕꯨꯅ ꯊꯝꯕꯤꯔꯦ꯫ ꯃꯗꯨꯗꯤ ꯕꯪꯒ꯭ꯂꯥꯗꯦꯁꯇ ꯂꯩꯕ ꯃꯩꯇꯩ ꯏꯆꯤꯟ ꯏꯅꯥꯎꯁꯤꯡꯒꯤ ꯃꯔꯛꯇ ꯑꯣꯏꯕ ꯌꯥꯏ, ꯅꯠꯇ꯭ꯔꯒ ꯃꯅꯤꯄꯨꯔꯗ ꯂꯩꯕ ꯃꯩꯇꯩ ꯏꯆꯤꯟ ꯏꯅꯥꯎꯁꯤꯡ ꯑꯣꯏꯕ ꯌꯥꯏ, ꯑꯦꯅꯤ ꯃꯥꯂꯦꯝꯗ ꯂꯩꯕ ꯃꯩꯇꯩ ꯏꯆꯤꯟ ꯏꯅꯥꯎꯁꯤꯡ ꯅꯠꯇ꯭ꯔꯒꯅ ꯑꯇꯣꯞꯄ ꯐꯨꯔꯨꯞꯀꯤ ꯀꯥꯡꯂꯨꯞꯀꯤ ꯏꯆꯤꯟ ꯏꯅꯥꯎ ꯑꯣꯏꯔꯕꯁꯨ ꯄꯨꯛꯆꯦꯜ ꯆꯥꯎꯕ ꯃꯤꯑꯣꯏ ꯑꯃꯅ ꯕꯪꯒ꯭ꯂꯥꯗꯦꯁꯇ ꯂꯩꯔꯤꯕ ꯑꯔꯤꯕ ꯄꯣꯠꯂꯝ ꯃꯌꯥꯝ ꯑꯃ ꯊꯝꯃꯒ ꯂꯩꯔꯤꯕ ꯌꯨꯝ ꯂꯩꯐꯝ ꯑꯣꯏꯅ ꯁꯦꯝꯕ ꯌꯨꯝꯁꯤꯒꯤ ꯀꯥ ꯃꯔꯤ ꯃꯩꯇꯩꯒꯤ ꯄꯣꯠꯂꯝꯁꯤꯡ, ꯑꯗꯣ ꯃꯩꯇꯩ ꯄꯥꯉꯜꯁꯤꯡꯒꯤ ꯄꯣꯠꯂꯝꯁꯤꯡ ꯊꯝꯅꯕꯒꯤꯗꯃꯛ ꯗꯦꯗꯤꯀꯦꯠ ꯇꯧꯕꯤꯔꯤꯕ ꯑꯣꯖꯥ ꯇꯣꯅꯣꯕꯥꯕꯨꯅ ꯄꯥꯝꯃꯤ꯫ ꯃꯗꯨꯗꯤ ꯄꯨꯛꯆꯦꯜ ꯆꯥꯎꯕ ꯃꯤꯑꯣꯏ ꯑꯃꯠꯇꯅ ꯍꯥꯏꯔꯤꯕ ꯃ꯭ꯌꯨꯖꯤꯌꯝꯁꯤꯒꯤ ꯃꯥꯒꯤ ꯁꯪꯂꯦꯟ ꯑꯃ ꯁꯥꯅꯅꯕꯒꯤ ꯑꯗꯨꯒꯨꯝꯕ ꯑꯆꯧꯕ, ꯇꯣꯉꯥꯟꯕ, ꯇꯣꯞ ꯇꯣꯞꯄ, ꯑꯩꯈꯣꯏ ꯑꯆꯧꯕ ꯗꯣꯅꯦꯁꯟ ꯑꯃ, ꯗꯣꯅꯔ ꯑꯃ ꯊꯣꯛꯄꯤꯔꯛꯄꯒꯤ ꯑꯄꯥꯝꯕꯗꯨ ꯐꯣꯡꯗꯣꯛꯄꯤꯕꯅꯤ꯫ ꯁꯣꯏꯗꯅ ꯊꯣꯛꯄꯤꯔꯛꯇꯨꯅ ꯑꯣꯖꯥ ꯇꯣꯅꯣꯕꯥꯕꯨꯒꯤ ꯃ꯭ꯌꯨꯖꯤꯌꯝꯁꯦ ꯍꯦꯟꯅ ꯃꯥꯏ ꯄꯥꯛꯄ ꯃ꯭ꯌꯨꯖꯤꯌꯝ ꯑꯃ ꯑꯣꯏꯕ ꯉꯝꯁꯅꯨ ꯍꯥꯏꯗꯅ ꯊꯝꯖꯒꯦ꯫